ꯍꯥꯏ ꯃꯌꯥꯝ, ꯑꯩꯈꯣꯏ ꯏꯅꯥꯎꯅꯨꯄꯤ ꯂꯣꯏꯁꯤꯜꯂꯤ ꯆꯪꯉꯣ꯫ ꯑꯩꯈꯣꯏꯁꯦ ꯑꯌꯨꯛꯇꯒꯤ ꯀꯣꯏꯕ ꯆꯠꯀꯅꯤ ꯍꯥꯏꯅ ꯇꯧꯔꯒ ꯅꯣꯡ ꯑꯗꯨꯝ ꯆꯨ ꯂꯩꯔꯕ꯫ ꯍꯧꯖꯤꯛ ꯅꯨꯡꯊꯤꯟ ꯌꯧꯔꯒ ꯈꯤꯇꯪꯗꯤ ꯐꯔꯦꯅ, ꯆꯥꯛ ꯇꯣꯛ ꯂꯣꯏꯔꯒ ꯑꯗꯣ ꯈꯤꯇꯪꯗꯤ ꯐꯔꯦ ꯍꯥꯏꯅ ꯂꯣꯏꯁꯤꯟꯅꯔꯦ ꯍꯧꯖꯤꯛ꯫ ꯌꯥꯕ꯭ꯔꯥ? ꯌꯥꯕ꯭ꯔꯥ ꯇꯥꯍꯜꯂꯦ꯫ ꯌꯥꯗꯦ ꯍꯥꯏꯔꯗꯤ ꯀꯩꯅꯣꯅꯦ? ꯐꯖꯅ ꯍꯥꯏꯕꯤꯌꯨ꯫ ꯑꯗꯨꯝ ꯍꯥꯏꯌꯨ꯫ ꯌꯥꯕ꯭ꯔꯥ? ꯌꯥꯏ, ꯌꯥꯏ, ꯌꯥꯏ꯫ ꯐꯖꯩ, ꯐꯖꯩ꯫ ꯑꯁ, ꯁꯣꯅꯨꯒ ꯀꯩꯅꯣꯒ ꯃꯥꯒ ꯏꯆꯟꯅꯨꯄꯤꯅ ꯄꯤꯕ ꯐꯨꯔꯤꯠ ꯆꯞ ꯆꯞ ꯃꯥꯟꯅꯅ ꯁꯦꯠꯂꯦ꯫ ꯄꯔꯨ, ꯄꯔꯨ ꯌꯦꯡꯉꯨꯅꯦ꯫ ꯏꯁ, ꯀꯔꯤ ꯍꯥꯏꯒꯦ? ꯏꯆꯟꯅꯨꯄꯤ ꯍꯥꯟꯅ ꯄꯤꯕ ꯒꯤꯐ ꯁꯦꯠꯂꯒ ꯂꯤꯠꯊꯔꯕꯅꯦ꯫ ꯍꯧꯖꯤꯛ ꯅꯣꯡꯗꯤ ꯈꯤꯇꯪꯗꯤ ꯍꯥꯡꯈ꯭ꯔꯦ, ꯆꯨꯕꯤꯗꯕ ꯏꯁꯣꯔ ꯍꯥꯏꯅ ꯈꯨꯔꯝꯃꯤꯅꯦ꯫ ꯑꯗꯣ ꯑꯩꯈꯣꯏ ꯂꯣꯏꯁꯤꯜ ꯂꯣꯏꯔꯒ ꯒꯥꯔꯤ ꯉꯥꯏꯅ ꯂꯩꯔꯤꯅꯦ꯫ ꯑꯗꯨꯒ ꯑꯩꯈꯣꯏꯁꯦ ꯂꯥꯛꯑꯦ, ꯒꯥꯔꯤ ꯂꯥꯛꯅ ꯒꯥꯔꯤꯁꯨ ꯑꯅꯤꯅꯦꯕ ꯂꯝꯕꯤꯗ, ꯒꯥꯔꯤ ꯑꯅꯤ, ꯑꯩꯒ ꯏꯅꯦꯝꯕꯣꯛꯀ ꯏꯆꯟꯅꯨꯄꯤꯒꯅ ꯑꯃꯗ ꯂꯥꯛꯑꯦ, ꯃꯣꯏ ꯑꯇꯩꯅ ꯑꯇꯣꯞꯄ ꯒꯥꯔꯤ ꯑꯆꯧꯕ ꯑꯃꯗ ꯂꯥꯛꯍꯧꯔꯦ꯫ ꯂꯝꯕꯤꯁꯦ ꯅꯣꯡ ꯆꯨꯔꯕꯅꯤꯅ ꯀꯣꯏꯕꯒꯁꯦ ꯒ꯭ꯌꯥꯟ ꯃꯦꯟ ꯑꯝꯇ ꯇꯥꯗ꯭ꯔꯦꯗ꯫ ꯑꯗꯣ ꯑꯩꯈꯣꯏ ꯀꯣꯏ ꯂꯥꯛꯏꯁꯦ ꯒꯣꯜꯀꯨꯟꯗꯥ ꯐꯣꯔꯠ ꯍꯥꯏꯅ, ꯍꯥꯏꯗ꯭ꯔꯕꯥꯗꯀꯤ ꯐꯦꯃꯁꯅꯤꯀꯣ, ꯑꯩꯈꯣꯏꯒꯤ ꯇꯦꯔꯦ ꯅꯥꯝ ꯐꯤꯂꯝꯗ ꯑꯩꯈꯣꯏꯒꯤ ꯀ꯭ꯌꯨ ꯀꯤꯁꯤ ꯀꯣ ꯍꯥꯏꯅ ꯏꯁꯩ ꯁꯛꯄꯗꯣ, ꯑꯗꯨꯒꯤ ꯁꯣꯡꯗꯨꯗ ꯌꯥꯎꯕꯅꯤ꯫ ꯁꯦ ꯑꯩꯈꯣꯏꯗꯨ ꯌꯥꯝꯅ ꯍꯤꯁꯇ꯭ꯔꯤꯗꯤ ꯈꯪꯗ꯭ꯔꯦ ꯁꯤꯒꯤ ꯃꯔꯝꯗ, ꯑꯗꯨꯝ ꯍꯥꯏꯗꯤ ꯍꯥꯏꯅꯕꯅꯤ ꯁꯤꯒꯤ ꯒꯣꯜꯀꯨꯟꯗꯥ ꯐꯣꯔꯠꯁꯤꯗꯒꯤ ꯀꯣꯍꯤꯅꯨꯔ ꯍꯤꯔꯥ ꯐꯪꯉꯤ ꯈꯣꯠꯂꯤ ꯀꯥꯏꯅꯗꯤ ꯍꯥꯏꯅꯕꯅꯤꯀꯣ꯫ ꯑꯗꯨ ꯌꯥꯝꯅ ꯍꯤꯁꯇ꯭ꯔꯤꯗꯤ ꯈꯪꯗꯕꯅꯤꯅ ꯑꯗꯨꯝ ꯃꯌꯥꯝꯅ ꯀꯣꯏꯅꯩ ꯍꯥꯏꯅ ꯀꯣꯏꯕ ꯂꯥꯛꯏ ꯍꯥꯏꯗꯨꯅꯤ ꯑꯩꯈꯣꯏꯁꯨ꯫ ꯑꯗꯣ ꯑꯗꯨꯝ ꯅꯨꯡꯒꯤ ꯅꯨꯡ ꯅꯠꯇꯅꯤ, ꯑꯗꯨꯝ ꯇꯦꯔꯦ ꯅꯥꯝꯒꯤ ꯑꯩꯈꯣꯏꯒꯤ ꯏꯁꯩꯗꯣ ꯇꯥꯔꯒꯗꯤꯀꯣ, ꯇꯦꯔꯦ ꯅꯥꯝꯒꯤ ꯐꯤꯂꯝꯗ ꯌꯥꯎꯕ ꯀ꯭ꯌꯨ ꯀꯤꯁꯤꯒꯤ ꯏꯁꯩꯗꯣ ꯇꯥꯔꯒꯗꯤ ꯌꯦꯡꯉꯒꯗꯤ ꯑꯗꯨꯝ ꯅꯨꯡꯉꯥꯏꯕ ꯋꯥꯈꯜ ꯑꯃ ꯐꯥꯎꯋꯦꯕꯀꯣ, ꯑꯁ, ꯑꯗꯨꯏ ꯃꯐꯝꯗ ꯌꯦꯡꯕꯒ ꯂꯥꯛꯏꯅꯤ ꯀꯥꯏꯅ꯫ ꯑꯗ ꯁꯨꯃꯥꯏꯅ ꯅꯣꯡ ꯆꯨꯔꯕꯅꯤꯅ ꯒ꯭ꯌꯥꯟ ꯃꯦꯟ ꯑꯝꯇ ꯇꯥꯗ꯭ꯔꯦ꯫ ꯃꯐꯝꯁꯦ ꯑꯗꯨꯝ ꯐꯖꯩ, ꯑꯩꯈꯣꯏ ꯌꯥꯝ ꯆꯥꯎꯔꯦꯕꯀꯣ ꯃꯐꯝꯁꯦ꯫ ꯑꯗꯨꯕꯨ ꯑꯩꯈꯣꯏꯁꯦ ꯀꯕꯔ ꯇꯧꯕ ꯉꯝꯒꯅꯤ ꯍꯥꯏ ꯊꯥꯖꯗꯦ, ꯂꯣꯏꯅ ꯆꯠꯂꯨꯕ ꯉꯝꯒꯅꯤ ꯍꯥꯏꯅ ꯊꯥꯖꯗꯦꯕ꯫ ꯁꯜꯃꯥꯟ ꯈꯥꯟꯅ ꯀꯥꯏꯗꯒꯤꯅꯣ ꯑꯣꯟꯊꯔꯛꯅꯒ ꯖꯥꯟ ꯂꯩꯕꯗꯨꯕꯨ ꯈꯪꯗꯦ꯫ ꯍꯥ? ꯁꯜꯃꯥꯟ ꯈꯥꯟ ꯀꯔꯝꯕ ꯃꯐꯝꯗꯒꯤꯅꯣ ꯖꯥꯟ ꯂꯩꯔꯤꯗꯣ ꯈꯪꯗꯔꯦ ꯇꯧꯔꯤꯁꯦ꯫ ꯍꯥ? ꯁꯜꯃꯥꯟ ꯈꯥꯟ ꯑꯥꯗꯒ ꯖꯥꯟꯂꯒ ꯁꯣꯝꯗꯒꯤ ꯃꯐꯝꯗꯒꯤꯔ ꯈꯪꯗꯦ ꯖꯥꯟ ꯂꯩꯔꯤꯗꯣ꯫ ꯂꯥꯏꯁꯨ ꯂꯩꯕ꯭ꯔꯥ ꯈꯪꯗꯦ꯫ ꯐꯗꯤ ꯐꯖꯩꯌꯦ ꯃꯐꯝꯁꯦ, ꯅꯠꯇ꯭ꯔꯥ? ꯃꯜꯂꯦ꯫ ꯀꯥꯏ? ꯀꯔꯤ ꯁꯣꯔꯣꯕ ꯖꯣꯁꯤꯅ ꯎꯠꯄ? ꯁꯣꯔꯣꯕ ꯖꯣꯁꯤꯅ ꯑꯃꯨꯛ ꯎꯠꯄꯅꯦꯕ, ꯃꯥꯏꯅ ꯆꯥꯛ ꯊꯣꯡꯉ ꯆꯥꯕ, ꯑꯗꯨꯝ ꯆꯥꯛ ꯊꯣꯡ ꯆꯥꯒꯅꯤ꯫ ꯑꯩꯈꯣꯏ ꯃꯄꯥꯅ ꯁꯤꯒꯗ ꯄꯤꯛꯅꯤꯛ ꯆꯥꯔꯤ ꯀꯥꯏꯅ ꯍꯥꯏꯅꯀꯣ, ꯅꯣꯟꯊ ꯅꯣꯟꯊꯅ ꯌꯦꯡꯉꯦ꯫ ꯑꯗꯨꯒꯅꯦ, ꯃꯣꯏꯁꯦ ꯂꯥꯏꯒꯤ, ꯉꯁꯤ ꯅꯨꯃꯤꯠꯁꯦ ꯂꯥꯏ ꯈꯨꯔꯨꯝꯕ ꯂꯩꯕ꯭ꯔꯥ ꯈꯪꯗꯦ, ꯂꯥꯏ ꯄꯨꯖꯥ ꯂꯩ ꯃꯥꯜꯂꯦꯕ꯫ ꯙꯣꯜꯒ ꯖꯩ ꯖꯩꯗꯅ ꯇꯧꯔꯦ꯫ ꯃꯊꯛ ꯈ꯭ꯋꯥꯏ ꯃꯊꯛꯇꯗꯤ ꯂꯥꯏ ꯈꯨꯔꯨꯝꯃꯦ꯫ ꯑꯗꯣ ꯁꯤ ꯃꯅꯨꯡ ꯃꯅꯨꯡꯒꯁꯤꯗꯤ ꯑꯩꯈꯣꯏꯗꯤ ꯆꯪꯉꯨꯗ꯭ꯔꯦ꯫ ꯃꯅꯝ ꯅꯝꯊꯤꯕꯅ ꯅꯝꯊꯤꯕꯁꯤꯅ ꯍꯥꯏꯁꯤꯅ ꯀꯩ, ꯃꯣꯏ ꯂꯥꯏꯗ ꯑꯩꯈꯣꯏ ꯍꯥꯃꯦꯡ ꯀꯛꯑꯒ ꯈꯨꯔꯨꯝꯃꯤ ꯃꯥꯜꯂꯦꯕ꯫ ꯑꯗꯨ ꯊꯣꯡ ꯊꯣꯡꯅꯁꯨ ꯆꯥꯔꯦ꯫ ꯑꯗꯣ ꯍꯥꯃꯦꯡꯗꯣ ꯀꯛꯑꯃꯤꯅ ꯏ ꯃꯅꯝꯗꯣ, ꯑꯁ, ꯀꯣꯛ ꯉꯥꯎꯕꯅꯤꯀꯣ꯫ ꯑꯩꯈꯣꯏ ꯏ ꯃꯅꯝꯗꯣ ꯅꯝꯊꯤꯅꯀꯣ, ꯀꯛ ꯂꯣꯏꯈ꯭ꯔ ꯀꯛꯈ꯭ꯔ ꯃꯣꯏꯁꯦ ꯉꯔꯥꯡ ꯅꯨꯡꯗꯥꯡꯗꯩꯒꯨꯝꯕꯗꯩ ꯇꯧꯕ ꯖꯥꯠꯂꯥ ꯀꯩꯅꯣ ꯈꯪꯗꯦ, ꯁꯨꯝ ꯂꯥꯏ ꯈꯨꯔꯨꯝꯃꯒ ꯇꯧꯔ ꯇꯧꯔ ꯑꯗꯨꯃꯥꯏꯅ ꯆꯥꯅꯔꯦꯕ꯫ ꯑꯩꯈꯣꯏꯁꯨ ꯉꯁꯤ ꯅꯨꯃꯤꯠꯁꯦ ꯇꯥꯔꯨꯕ ꯍꯥꯏꯇꯥꯔꯦ꯫ ꯂꯝꯕꯤꯒꯁꯦ ꯑꯩꯈꯣꯏꯒꯤ ꯍꯥꯃꯦꯡꯗꯣ ꯀꯛꯑꯃꯤꯅ, ꯍꯥꯃꯦꯡꯂ ꯀꯩꯅꯣ ꯈꯪꯗꯦꯗ, ꯑꯗꯨꯝ ꯑꯩꯅ ꯈꯜꯂꯤꯅꯦꯕꯀꯣ꯫ ꯑꯗꯨ ꯀꯛꯑꯒ ꯏꯁꯤꯡꯁꯨ ꯃꯌꯥꯝ ꯇꯥꯏ, ꯑꯩ ꯇꯟꯕꯅ ꯂꯣꯏꯕꯅꯦ꯫ ꯃꯣꯏꯒꯤ ꯃꯃꯥꯏ ꯃꯃꯤꯠꯇꯒ ꯌꯦꯛꯁꯜꯂꯒꯅꯦ, ꯂꯥꯏ ꯄꯨꯖꯥ ꯑꯃꯗꯤ ꯂꯩꯔꯤ ꯃꯣꯏꯅ ꯇꯧꯅꯔꯤꯁꯦ꯫ ꯑꯁꯤꯁꯤꯅ ꯑꯩꯈꯣꯏ ꯁꯣꯅꯨꯒ ꯑꯩꯈꯣꯏ ꯏꯅꯥꯎꯅꯨꯄꯤꯒ ꯀꯜꯂꯛꯄ ꯃꯣꯏꯒꯤ ꯊꯧꯔꯤꯅꯅꯦ꯫ ꯑꯗꯣ ꯑꯩꯈꯣꯏꯗꯤ ꯆꯦꯜꯂꯛꯄꯅꯦ ꯑꯃꯨꯛꯇ ꯁꯨꯃꯥꯏꯅ꯫ ꯑꯥꯗ ꯂꯩꯍꯧꯔꯦ ꯌꯦꯡꯉꯣ, ꯑꯩꯈꯣꯏꯅ ꯆꯦꯜꯂꯛꯑꯦ ꯁꯣꯝꯗ꯫ ꯑꯗꯨꯒ ꯏꯅꯥꯎꯅꯨꯄꯤꯒ ꯑꯩꯒ ꯁꯣꯅꯨꯒꯅ ꯇꯞ ꯇꯞ ꯂꯩꯍꯧꯕꯩ ꯃꯣꯏꯅꯤ ꯀꯟꯕꯤꯔꯛꯑꯦ꯫ ꯖꯦꯜ ꯃꯤ, ꯖꯦꯜ ꯃꯤ꯫ ꯖꯦꯜ ꯅꯠꯇꯦꯅꯦ꯫ ꯀꯥꯁꯤ ꯆꯣ꯫ ꯃꯦꯝ, ꯑꯩꯉꯣꯟꯗ ꯀꯜꯂꯩ꯫ ꯑꯩꯉꯣꯟꯗ ꯀꯜꯂꯩ ꯌꯥꯏ꯫ ꯊꯧꯔꯤꯅ ꯀꯜꯂꯩ꯫ ꯁꯤ ꯍꯧꯖꯤꯛꯀꯤ ꯃꯃꯤꯠ ꯀꯩꯗꯧꯕꯩꯅꯣꯅꯦ? ꯃꯑꯣꯡ ꯃꯑꯣꯡꯅꯤꯅꯦ꯫ ꯅꯣꯡ ꯃꯔꯛꯁꯤꯗ ꯑꯩꯈꯣꯏꯁꯨ ꯐꯖꯅ ꯀꯣꯏꯅꯤꯡꯉꯤꯀꯣ꯫ ꯅꯣꯡ ꯃꯔꯛꯁꯤꯗ꯫ ꯑꯩꯈꯣꯏ ꯁꯣꯅꯨꯒꯤ ꯐꯨꯔꯤꯠ ꯃꯅꯤꯡꯗ ꯆꯨꯔꯤꯁꯦ ꯌꯦꯡꯉꯨ, ꯃꯣꯏꯒꯤ ꯊꯧꯔꯤꯗꯨꯒꯗ ꯃꯆꯨ ꯂꯣꯏꯅ ꯇꯩꯔꯒ ꯂꯥꯏꯗ ꯀꯠꯄꯒꯤ ꯊꯧꯔꯤ ꯑꯣꯏ ꯃꯥꯜꯂꯦꯕ꯫ ꯑꯗꯨꯝ ꯑꯐꯕꯗꯤ ꯑꯣꯏꯕ ꯑꯣꯏꯖꯒꯦꯀꯣ, ꯑꯐꯕꯗꯤ ꯑꯣꯏꯔꯤꯅꯦꯕ, ꯂꯥꯏꯒꯤ ꯊꯧꯔꯤꯅ ꯑꯗꯨꯝ ꯀꯜꯂꯛꯄꯅꯦꯕ꯫ ꯑꯗꯣ ꯁꯤ ꯀꯩꯅꯣ ꯈꯪꯗꯦ, ꯖꯦꯜ ꯃꯈꯥꯗꯒ ꯏꯁꯤꯡꯒ ꯂꯩꯔꯦ꯫ ꯑꯗꯣ ꯁꯨꯃꯥꯏꯅ ꯃꯣꯏꯁꯤ ꯁꯤꯔꯤꯁꯤꯗꯅ ꯑꯩꯈꯣꯏꯅ ꯅꯤꯡꯉ ꯅꯤꯡꯉ ꯆꯠꯂꯤ ꯃꯥꯜꯂꯦ꯫ ꯁꯤꯟꯗꯨꯔ, ꯍꯜꯗꯤꯒ ꯇꯩ ꯇꯩꯅ, ꯃꯆꯨꯒ ꯇꯩ ꯇꯩꯅꯅꯦ ꯀꯥꯔꯤ꯫ ꯁꯤ ꯂꯩꯔꯦ, ꯏꯁꯤꯡꯒꯗꯤ ꯂꯩ ꯌꯦꯡꯉꯨ꯫ ꯋꯥꯔꯤ ꯐꯖꯅ ꯈꯪꯗꯕꯒꯤ ꯅꯨꯡꯉꯥꯏꯕ, ꯍꯥꯏꯗꯤ ꯋꯥꯔꯤꯗꯣ ꯈꯪꯗ꯭ꯔꯕꯅꯤꯅ ꯅꯨꯡꯉꯥꯏꯕ ꯌꯧꯗ꯭ꯔꯦ꯫ ꯋꯥꯔꯤ ꯈꯪꯉꯒ ꯐꯖꯅ ꯇꯥꯔꯒ ꯒ꯭ꯌꯥꯟ ꯇꯥꯅ ꯂꯥꯛꯄ ꯇꯥꯔꯗꯤꯅꯦ, ꯑꯗꯨꯅ ꯑꯗꯨꯅ ꯑꯗꯨꯒꯤ ꯍꯥꯏꯗꯣ ꯈꯪꯉꯗꯤ ꯅꯨꯡꯉꯥꯏꯒꯗꯧꯅꯦꯕ꯫ ꯑꯁ, ꯁꯤꯔꯤ ꯃꯊꯛꯁꯦ ꯌꯦꯡꯉꯨ, ꯍꯧꯖꯤꯛ ꯃꯊꯛꯇꯗꯤ ꯀꯥꯔꯣꯏ, ꯅꯣꯡ ꯆꯨꯔꯕꯅꯤꯅ ꯒ꯭ꯌꯥꯟ ꯃꯦꯟ ꯑꯃꯠꯇ ꯇꯥꯗꯔꯦ꯫ ꯍꯥꯏꯗꯤ ꯚꯤꯗꯤꯑꯣ ꯂꯧꯐꯝꯒ ꯒ꯭ꯌꯥꯟ ꯇꯥꯗ꯭ꯔꯦꯕ꯫ ꯂꯧꯔꯁꯨ, ꯍꯥꯏꯗꯤ ꯃꯐꯝꯁꯦ ꯁꯨꯛꯀ ꯆꯥꯎꯕ ꯃꯐꯝꯁꯦ, ꯅꯣꯡ ꯇꯥꯔꯕꯅꯤꯅ ꯐꯣꯟꯗ ꯑꯃꯨꯛ ꯈꯔ ꯆꯣꯠ, ꯑꯩꯈꯣꯏ ꯏꯀꯨꯕꯣꯛ ꯃꯀꯣꯛꯇꯒ ꯈꯨꯗꯤꯡ ꯃꯇꯦꯛ ꯀꯩꯅꯣ ꯇꯧꯈ꯭ꯔꯦ꯫ ꯑꯣ, ꯃꯥ ꯁꯤ ꯅꯨꯡꯒꯁꯦ꯫ ꯙ꯭ꯔꯨꯞ ꯂꯥꯎꯅ ꯇꯥꯔꯛꯑꯕ ꯁꯨꯝ ꯂꯣꯏꯔꯦꯗꯅ ꯑꯩꯈꯣꯏꯗꯤ꯫ ꯍꯥ? ꯁꯤꯁꯤꯕꯨ ꯌꯦꯡꯉꯨꯅꯦ꯫ ꯁꯤꯅ ꯃꯊꯛꯅꯤ, ꯃꯊꯛ ꯈ꯭ꯋꯥꯏ ꯃꯊꯛꯇꯤ ꯅꯠꯇꯦꯕꯀꯣ꯫ ꯁꯤꯗꯒꯤ ꯂꯣꯏ ꯃꯈꯥꯗꯒꯗꯤ ꯂꯣꯏ ꯌꯦꯡꯉꯦ꯫ ꯑꯗꯨꯒ ꯑꯃꯨꯛ ꯃꯊꯛꯇ ꯑꯃꯨꯛ ꯃꯣꯏꯒꯤ ꯂꯥꯏꯒꯤ ꯀꯩꯅꯣ ꯇꯧꯔꯦ꯫ ꯀꯩꯀꯩ ꯌꯥꯝ ꯂꯥꯡꯉꯤ꯫ ꯃꯊꯛꯇꯁꯨ ꯃꯟꯗꯤꯔꯗꯤ ꯂꯩꯌꯦꯕ꯫ ꯑꯗꯣ ꯑꯩꯈꯣꯏ ꯀꯥꯗꯤ ꯀꯥꯔꯨꯗ꯭ꯔꯦ꯫ ꯅꯣꯡ ꯆꯨꯕꯁꯤꯅ ꯑꯉꯥꯡꯅꯦ ꯀꯩꯅꯦ ꯋꯥꯕꯅ ꯂꯣꯏꯔꯦ꯫ ꯄꯔꯨꯒꯁꯦ ꯂꯣꯏ ꯆꯣꯠꯂꯦ꯫ ꯀꯣꯛꯇꯤ ꯂꯣꯏ ꯆꯣꯠꯇꯅ ꯂꯣꯏꯔꯦ꯫ ꯑꯩꯈꯣꯏꯁꯦ ꯑꯗꯨꯝ ꯑꯩꯁꯨ ꯀꯣꯛ ꯉꯁꯤꯁꯦ ꯇꯨꯝꯃꯨꯕꯒꯤ ꯀꯣꯛꯁꯨ ꯆꯤꯛꯂꯤ ꯆꯤꯛꯂꯤ ꯇꯧꯏ꯫ ꯑꯗꯨꯒ ꯑꯩ ꯑꯁ ꯑꯩꯈꯣꯏ ꯁꯣꯅꯨꯒꯤ ꯌꯦꯡꯉꯨꯁꯦ ꯐꯨꯔꯤꯠ ꯃꯅꯤꯡꯁꯦ ꯌꯦꯡꯉꯨ ꯆꯨꯔꯤꯁꯦ꯫ ꯍꯧꯖꯤꯛꯁꯦ ꯀꯨꯝꯊꯔꯦ, ꯋꯥꯔꯦ꯫ ꯅꯣꯡ ꯆꯨꯗ꯭ꯔꯗꯤ ꯁꯨꯝ ꯖꯔ ꯖꯔ ꯖꯥꯡꯅ ꯖꯥꯡꯅ ꯆꯠꯄ ꯌꯥꯕ꯫ ꯅꯣꯡ ꯆꯨꯔꯃꯤꯅ ꯋꯥꯔꯦꯗ ꯁꯥꯊꯤꯅ꯫ ꯀꯥꯈꯠꯂꯤꯅꯣꯅꯦ? ꯐꯣꯇꯣ ꯀꯥꯞꯄꯧ, ꯐꯣꯇꯣ꯫ ꯑꯉꯥꯡ ꯑꯃꯨꯛ ꯆꯤꯡꯈꯠꯈ꯭ꯔꯦꯅꯦ꯫ ꯂꯥꯎ, ꯂꯥꯎ꯫ ꯏꯀꯨꯕꯣꯛ ꯋꯥꯔ ꯃꯥꯜꯂꯦ꯫ ꯏꯀꯨꯕꯣꯛ ꯋꯥꯔ ꯃꯥꯜꯂꯦ, ꯃꯅꯨꯡꯗ ꯐꯝꯈ꯭ꯔꯦ꯫ ꯑꯁ꯫ ꯀꯩ ꯍꯥꯏꯕ? ꯑꯩ ꯀꯣꯛ ꯆꯤꯛꯄꯅ ꯂꯣꯏꯔꯦ ꯅꯣꯡ ꯆꯨꯕꯁꯤꯗ ꯍꯥꯏꯕꯨ, ꯏꯁ, ꯀꯣꯛ ꯅꯝꯕꯤꯅꯤ ꯀꯥꯏ ꯅꯨꯡꯁꯤꯗ ꯁꯤꯕꯣ꯫ ꯀꯅꯥ ꯍꯥꯏꯕꯤꯔꯛꯀꯦ ꯍꯥꯏꯕꯁꯤ? ꯀꯅꯥꯝ ꯍꯥꯏꯕꯤꯔꯛꯇꯦ꯫ ꯃꯈꯥꯒꯤ ꯚ꯭ꯌꯨꯒꯗꯤ ꯌꯥꯝ ꯁꯥꯊꯤꯅ ꯐꯖꯩ꯫ ꯑꯩꯈꯣꯏ ꯅꯨꯡꯁꯥꯒ ꯁꯥꯔꯝꯃꯗꯤꯕ ꯐꯝꯃ ꯐꯝꯃ ꯄꯣꯊꯥ ꯄꯣꯊꯥ ꯂꯣꯏꯅ ꯀꯣꯏꯕ ꯊꯨꯡꯕ ꯌꯥꯔꯤꯅꯤ꯫ ꯅꯣꯡꯁꯤꯅ ꯌꯦꯡꯉꯨ ꯂꯣꯏ ꯆꯣꯠꯂꯕꯅꯤꯅ ꯀꯣꯏꯕ ꯅꯨꯡꯉꯥꯏꯕ ꯍꯥꯏꯗꯣ ꯑꯣꯏꯗ꯭ꯔꯦ꯫ ꯑꯁ, ꯀꯥꯈꯠꯂꯦ ꯑꯃꯨꯛ ꯀꯨꯝꯊꯔꯦ ꯋꯥꯏꯗ꯫ ꯐꯗꯤ ꯐꯖꯩ ꯃꯐꯝꯁꯤꯡꯁꯦ꯫ ꯀꯣꯏꯕꯒ ꯊꯨꯡꯉꯣꯏꯗ, ꯅꯣꯡꯅ ꯃꯔꯣꯟ ꯑꯃ ꯆꯨꯕꯅꯦ꯫ ꯅꯣꯡ ꯆꯨꯔꯁꯨ ꯁꯨꯛ ꯊꯥꯞꯅ ꯂꯥꯛꯑꯒ ꯀꯣꯏꯗꯗꯤ ꯀꯣꯏꯔꯨꯔꯁꯦ ꯍꯥꯏꯅ ꯂꯥꯛꯑꯦ꯫ ꯍꯨꯝꯈꯤ ꯇꯥꯔꯦꯅꯦ꯫ ꯑꯣ, ꯀꯩꯅꯣ ꯁꯤꯅ? ꯕꯣꯝꯂꯣ? ꯁꯤꯅ ꯀꯥꯞꯄꯛꯑꯕ꯫ ꯙꯨꯝ ꯍꯧ꯫ ꯂꯥꯛꯑꯣ, ꯃꯃꯥ ꯃꯈꯥ ꯂꯥꯛꯀꯦ, ꯃꯈꯥꯗ, ꯃꯈꯥꯗ꯫ ꯑꯁꯤꯅꯦ ꯒꯣꯋꯥꯗ ꯑꯩꯈꯣꯏꯒꯤ ꯀꯩꯅꯣꯗꯣ ꯃꯥꯜꯂꯦ꯫ ꯑꯧ꯫ ꯖꯦꯜꯗꯣ꯫ ꯀꯩꯅꯣ? ꯏꯁ, ꯀꯔꯤꯅꯣ ꯃꯥ ꯆꯤꯡꯍꯟꯒꯦ ꯂꯥꯛꯑꯣ꯫ ꯀꯩ, ꯀꯩ, ꯀꯩ? ꯃꯣꯏ ꯆꯤꯡ ꯄꯨꯔꯤ꯫ ꯃꯅꯨꯡꯗ, ꯊꯥꯔꯠꯀꯤꯅꯦ ꯃꯅꯨꯡꯗ꯫ ꯃꯊꯛꯀ ꯀꯥꯈꯠꯈ꯭ꯔꯦꯅꯦ꯫ ꯕꯥꯕꯨ, ꯆꯦꯟꯒꯅꯨ, ꯆꯦꯟꯒꯅꯨ, ꯁꯣꯅꯨ, ꯆꯦꯟꯒꯅꯨ꯫ ꯐꯨꯔꯤꯠ ꯅꯥꯏ ꯀꯟꯁꯤꯟꯕꯤꯔꯦ ꯃꯣꯏꯅ꯫ ꯃꯄꯥꯅꯦ, ꯁꯣꯅꯨꯅꯦ, ꯄꯔꯨꯅꯦ, ꯏꯅꯥꯎꯅꯨꯄꯤꯅꯦ, ꯃꯣꯏꯗꯤ ꯀꯥꯈ꯭ꯔꯦ ꯃꯊꯛꯁꯦ꯫ ꯑꯩꯁꯨ ꯀꯥꯈꯠꯂꯨꯔꯦ, ꯑꯗꯨꯒꯅꯦ, ꯑꯁ, ꯃꯅꯝꯁꯦ ꯅꯝꯊꯤꯃꯟꯒꯤꯅꯅꯦ, ꯑꯩꯈꯣꯏꯒꯤ ꯀꯕꯨꯇꯔ, ꯆꯝꯀꯥꯗꯔꯒꯤ ꯃꯊꯤ ꯐꯥꯏꯖꯟꯕ ꯑꯣꯏꯔꯝꯒꯅꯦꯕ, ꯅꯝꯊꯤꯕꯅ ꯂꯣꯏꯔꯦ꯫ ꯑꯁꯤ ꯃꯅꯨꯡꯁꯤꯗ ꯑꯣꯏꯔꯝꯒꯅꯤ, ꯑꯩꯈꯣꯏꯒꯤ ꯃꯅꯨꯡ, ꯑꯩꯈꯣꯏꯒꯤ ꯁꯤꯟꯁ ꯑꯃ ꯌꯥꯎꯕꯅꯦꯕꯀꯣ, ꯍꯧꯖꯤꯛꯀꯤ ꯇꯦꯔꯦꯅꯥꯝꯒꯤ꯫ ꯑꯗꯨ ꯁꯤ ꯃꯅꯨꯡꯁꯤꯗ ꯑꯣꯏꯔꯝꯒꯅꯤ ꯍꯥꯏꯅ ꯈꯜꯂꯦ꯫ ꯑꯗꯣ ꯃꯅꯨꯡꯗꯤ ꯆꯪꯉꯨꯗ꯭ꯔꯦ, ꯅꯝꯊꯤꯃꯟꯗꯅ꯫ ꯐꯖꯁꯤꯗꯤ ꯅꯠꯇ꯭ꯔꯥ? ꯋꯥ ꯅꯠꯇꯦꯗ꯫ ꯋꯥ ꯅꯠꯇꯦꯗ꯫ ꯀꯩꯅꯣ? ꯑꯉꯥꯡꯁꯦ ꯂꯣꯏ ꯆꯣꯠꯇꯧꯔꯦ꯫ ꯑꯉꯥꯡꯁꯦ ꯂꯣꯏ ꯀꯣꯛꯁꯦ ꯂꯣꯏꯅ ꯆꯣꯠꯂꯕꯅꯤꯅ, ꯀꯣꯛꯁꯦ ꯑꯩꯈꯣꯏ ꯏꯁꯥꯁꯨ ꯆꯣꯠꯂꯤꯅꯦꯕ꯫ ꯑꯗꯣ ꯀꯣꯛꯁꯦ ꯆꯣꯠꯂꯕꯅꯤꯅ ꯑꯇꯩ ꯌꯥꯝ ꯀꯣꯏꯔꯛꯇ꯭ꯔꯦ, ꯑꯗꯨꯝ ꯆꯠꯂꯁꯤ ꯍꯥꯏꯅ ꯊꯣꯛꯂꯦ꯫ ꯀꯣꯏꯕ ꯊꯨꯡꯗꯤ ꯊꯨꯡꯉꯛꯇ꯭ꯔꯦ, ꯅꯨꯡꯁꯥ ꯁꯥꯔꯝꯃꯗꯤ ꯅꯨꯡꯉꯥꯏꯒꯗꯕꯅꯦꯕ꯫ ꯑꯗꯣ ꯌꯦꯡꯕ ꯂꯣꯏꯔꯦ꯫ ꯁꯦ ꯀꯌꯥꯝ ꯆꯥꯎꯕ ꯃꯐꯝꯅꯤ ꯌꯦꯡꯉꯨ, ꯅꯨꯡꯒꯤ ꯅꯨꯡ ꯉꯥꯛꯇꯅꯤ꯫ ꯑꯗꯨꯝ ꯌꯨꯇ꯭ꯌꯨꯕꯇ ꯁꯔꯆ ꯇꯧꯔꯗꯤ ꯑꯁꯤꯒꯤ ꯍꯤꯁꯇ꯭ꯔꯤ ꯃꯔꯝ ꯐꯖꯅ ꯈꯪꯕꯁꯨ ꯌꯥꯏ꯫ ꯑꯗꯣ ꯑꯩꯈꯣꯏꯗꯤ ꯑꯗꯨꯝ ꯈꯔ ꯉꯥꯏꯍꯥꯛ ꯌꯦꯡꯉ ꯆꯠꯂꯦ꯫ ꯏꯀꯨꯕꯣꯛ ꯈꯨꯗꯩ ꯃꯇꯦꯛꯀ ꯀꯨꯞꯁꯜꯂ ꯆꯠꯈ꯭ꯔꯦ꯫ ꯑꯗꯣ ꯁꯦ ꯑꯩꯈꯣꯏꯁꯨ ꯊꯣꯛꯂꯛꯑꯦ ꯍꯧꯖꯤꯛ ꯁꯤꯗꯒꯤ꯫ ꯑꯇꯣꯞꯄ ꯏꯄꯥꯅ ꯑꯇꯣꯞꯄ ꯃꯐꯝꯗ ꯑꯃꯨꯛ ꯆꯠꯈꯤꯁꯤꯔꯥ ꯍꯥꯏꯅ ꯍꯪꯉꯦꯕꯀꯣ꯫ ꯑꯩꯈꯣꯏ ꯃꯄꯥꯗꯤ ꯀꯣꯏꯅꯤꯡꯉꯦ ꯑꯇꯩꯁꯨ꯫ ꯑꯩ ꯀꯣꯛ ꯆꯤꯛꯃꯟꯗꯅꯅꯦ ꯍꯜꯂꯁꯦ ꯍꯥꯏꯅ ꯑꯗꯨꯝ ꯑꯩꯈꯣꯏ ꯊꯣꯛꯂꯛꯑꯦ꯫ ꯁꯤ ꯂꯥꯁ, ꯁꯤ ꯂꯝꯕꯤꯅꯦ, ꯑꯗꯨꯒ ꯁꯤ ꯚ꯭ꯌꯨꯅꯦ ꯌꯦꯡꯉꯨ꯫ ꯅꯨꯡꯗꯥꯡꯒ ꯑꯣꯏꯔꯗꯤ ꯐꯖꯕꯅ ꯂꯣꯏꯒꯗꯅꯤ ꯚ꯭ꯌꯨꯁꯦ꯫ ꯅꯨꯡꯗꯥꯡꯅ ꯌꯥꯝ ꯍꯦꯜꯂꯤꯗꯤ ꯍꯥꯏ ꯃꯌꯥꯝ, ꯃꯌꯥꯝꯅ ꯂꯥꯛꯀꯗꯕ ꯑꯣꯏꯔꯗꯤ ꯅꯨꯡꯗꯥꯡꯗ ꯑꯣꯏꯅ ꯀꯣꯏꯕꯤꯔꯣ ꯁꯟꯗꯥꯗ꯫ ꯑꯗꯨꯒ ꯍꯧꯖꯤꯛꯁꯦ ꯑꯩꯈꯣꯏ ꯃꯄꯥꯟ ꯊꯣꯛꯂꯒ ꯑꯩ ꯀꯣꯛ ꯆꯤꯛꯃꯟꯗꯅ ꯆꯥ ꯂꯧꯔꯤꯅꯦ꯫ ꯌꯦꯡꯉꯨꯅꯦ, ꯆꯥꯁꯤꯅ ꯃꯈꯨꯍꯥꯎ ꯑꯃ ꯍꯥꯏ ꯀꯥꯟꯅꯗꯕ꯫ ꯑꯗꯣ ꯑꯩꯗꯤ ꯏꯁꯥꯁꯦ ꯆꯣꯜꯂꯕꯅꯤꯅ ꯑꯃꯨꯛ ꯁꯨꯃꯥꯏꯅ ꯐꯤꯒ, ꯑꯁ, ꯀꯩ ꯀꯩꯅꯣ ꯌꯥꯝ ꯉꯥꯡꯉꯝꯃꯤ, ꯃꯤꯠꯁꯤꯒ ꯈꯠꯈꯠꯇꯅ꯫ ꯑꯗꯣ ꯑꯩ ꯆꯨꯅꯤꯁꯤꯁꯨ ꯄꯥꯕ, ꯑꯗꯨꯒꯩꯗꯤ ꯁ꯭ꯂꯤꯞꯂꯦꯁꯁꯨ ꯑꯣꯏꯔꯨꯕꯒ ꯏꯁꯥꯁꯦ ꯆꯣꯜꯂꯦ꯫ ꯑꯩꯈꯣꯏ ꯏꯅꯦꯝꯕꯣꯛꯅ ꯑꯃꯨꯛ ꯑꯩꯁꯦ ꯁ꯭ꯄ꯭ꯔꯥꯏꯠ ꯄꯥꯝꯃꯦꯅ ꯁ꯭ꯄ꯭ꯔꯥꯏꯠ ꯄꯨꯔꯒ ꯂꯥꯛꯄꯤ ꯌꯦꯡꯉꯨꯅꯦ꯫ ꯑꯩꯅ ꯀꯣꯛ ꯆꯤꯛꯏ, ꯑꯏꯪꯕꯗꯣ ꯊꯛꯑꯔꯣꯏ ꯍꯥꯏꯕ, ꯏꯪꯗꯦ ꯍꯥꯏꯌꯦ, ꯅꯣꯔꯃꯦꯜꯅꯤ ꯊꯛꯎ ꯍꯥꯏꯕ꯫ ꯑꯗꯣ ꯑꯩ ꯀꯣꯛ ꯆꯤꯛꯃꯟꯗꯅ ꯆꯥꯗꯤ ꯊꯛꯑꯦ꯫ ꯆꯥꯁꯤꯁꯨ ꯌꯥꯝ ꯁꯥꯗꯦ, ꯑꯁꯥ ꯑꯁꯥꯕ ꯊꯛꯅꯤꯡꯕꯅꯦ ꯑꯩꯅ꯫ ꯏꯆꯟꯅꯨꯄꯤꯅꯗꯤ ꯍꯥꯏꯗ꯭ꯔꯕꯥꯗꯀꯤ ꯏꯔꯥꯅꯤ ꯆꯥꯏꯅ ꯐꯦꯃꯁꯅꯤ ꯍꯥꯏ, ꯑꯗꯨ ꯊꯛꯁꯦ ꯍꯥꯏꯅ ꯀꯟꯅ ꯍꯥꯏꯌꯦꯕꯀꯣ ꯃꯌꯥꯝ꯫ ꯑꯗꯣ ꯑꯩꯁꯦ ꯊꯛꯅꯤꯡꯗ꯭ꯔꯦ꯫ ꯑꯩ ꯌꯨꯝꯗ ꯆꯠꯂꯒ ꯉꯥꯛꯇ ꯍꯤꯞꯅꯤꯡꯕꯅ ꯂꯣꯏꯔꯦꯕ, ꯀꯣꯛꯁꯦ ꯅꯨꯡꯉꯥꯏꯃꯟꯗꯅꯅꯦ꯫ ꯁꯤꯗꯗꯤ ꯅꯥꯕꯒ ꯃꯥꯟꯗꯕꯅꯤ, ꯀꯣꯛ ꯅꯨꯡꯉꯥꯏꯇꯕꯒ ꯃꯥꯟꯗꯦ꯫ ꯑꯗꯣ ꯀꯅꯥꯝ ꯆꯥ ꯊꯛꯑꯣꯏ ꯍꯥꯏꯗꯅ ꯑꯩꯒꯤ ꯏꯅꯥꯎꯅꯨꯄꯤꯒꯗꯅꯦ ꯑꯩꯅ ꯁꯤ ꯀꯞꯁꯦ ꯑꯅꯤꯈꯛ ꯂꯧꯕꯅꯦꯕ, ꯑꯃꯗ ꯂꯨꯄꯥ 20-20 ꯄꯤꯅ꯫ ꯑꯗꯨꯁꯨ ꯁꯥꯊꯤꯅ ꯍꯥꯎꯔꯦ꯫ ꯑꯗꯣ ꯑꯩ ꯑꯃꯗꯤ ꯊꯛꯇꯣꯛ ꯂꯣꯏꯈ꯭ꯔꯦ, ꯑꯗꯨꯒ ꯑꯃꯈꯛꯁꯦ ꯏꯅꯥꯎꯅꯨꯄꯤꯅ ꯁꯨꯅꯨꯗꯁꯨ ꯈꯔ ꯄꯤꯊꯛꯑꯣ ꯍꯥꯏꯅ ꯑꯩ ꯊꯛꯄ ꯀꯞꯇꯨꯗ ꯑꯃꯨꯛ ꯈꯥꯏꯕꯣꯛꯀ ꯍꯩꯔ ꯄꯤꯊꯛꯑꯦ ꯃꯉꯣꯟꯗ꯫ ꯑꯗꯨꯒ ꯁꯤꯅ ꯌꯦꯡꯉꯨ, ꯃꯣꯏꯁꯦ ꯂꯥꯏ ꯈꯨꯔꯨꯝꯐꯝ ꯂꯥꯛꯑꯦ꯫ ꯌꯦꯡꯉꯨ, ꯑꯩꯈꯣꯏ ꯄꯥꯟꯅꯅꯤ ꯌꯦꯡꯉꯨ, ꯑꯩꯈꯣꯏꯒꯤ ꯅꯣꯝꯃꯤꯁꯦ꯫ ꯂꯥꯏ ꯈꯨꯔꯨꯝꯕ ꯃꯣꯏꯁꯦ ꯃꯊꯛꯇ ꯀꯥꯗꯣꯏꯅꯤ, ꯃꯊꯛꯇ ꯃꯟꯗꯤꯔ ꯑꯃ ꯂꯩꯌꯦꯕ, ꯑꯗꯨ ꯈꯨꯔꯨꯝꯃꯗꯣꯏꯅꯤ꯫ ꯑꯗꯨꯒ ꯑꯩꯈꯣꯏ ꯄꯔꯨꯁꯨ ꯗꯥꯟꯁ ꯇꯧꯔꯤ ꯀꯟꯅ ꯌꯦꯡꯉꯨ꯫ ꯅꯣꯡꯁꯤꯅ ꯑꯇꯩ ꯀꯣꯏꯕ ꯅꯨꯡꯉꯥꯏꯔꯔꯣꯏ, ꯌꯨꯝꯗ ꯍꯜꯂꯁꯦꯅ ꯉꯟꯗꯤ ꯉꯜꯂꯦ, ꯑꯗꯨꯝ ꯌꯨꯝꯗ ꯍꯜꯂꯛꯑꯦ ꯑꯩꯈꯣꯏꯁꯦ, ꯒꯥꯔꯤꯁꯨ ꯂꯥꯛꯑꯦ꯫ ꯅꯣꯡꯁꯤꯅ ꯀꯣꯏꯕꯒ ꯑꯝꯇ ꯌꯥꯗ꯭ꯔꯦ꯫ ꯁꯪꯒꯣꯝ ꯂꯧꯏꯅꯦ ꯑꯗꯩ꯫ ꯑꯩꯈꯣꯏ ꯆꯥ ꯂꯣꯟꯕ ꯅꯨꯄꯥꯅꯤ꯫ ꯀꯦꯇꯤꯔꯤ ꯆꯥ ꯌꯣꯟ ꯆꯠꯇꯣꯔꯤ ꯍꯧꯖꯤꯛ꯫ ꯕꯥ꯫ Good, good, good. ꯁꯤ ꯅꯨꯄꯥ ꯃꯆꯥ ꯌꯦꯡꯉꯨ꯫ ꯑꯩꯈꯣꯏ ꯄꯔꯨꯒ ꯌꯥꯝ ꯂꯨꯅ ꯇꯤꯟꯅꯕ, ꯍꯥꯏꯗꯤ ꯑꯩꯈꯣꯏ ꯏꯄꯥꯒꯤ ꯑꯃꯨꯛ ꯃꯅꯥꯎ ꯅꯨꯄꯥ꯫ ꯃꯣꯏꯁꯤꯗ ꯂꯩꯃꯤꯟꯅꯕ, ꯊꯕꯛ ꯇꯧꯃꯤꯟꯅꯕꯅꯦꯕ꯫ ꯑꯩꯈꯣꯏ ꯌꯨꯝꯁꯦ ꯑꯃꯨꯛ ꯆꯥꯏꯔꯤꯁꯦ ꯑꯩꯈꯣꯏ ꯂꯥꯛꯄꯗꯩꯅꯤꯀꯣ ꯄꯨꯡꯆꯥꯏ ꯆꯥꯏꯁꯦ꯫ ꯏꯆꯟꯅꯨꯄꯤꯅꯗꯤ ꯅꯥꯟ ꯅꯥꯟꯅ ꯇꯔꯨ ꯇꯔꯨꯅ ꯂꯩꯖꯔꯝꯕ꯫ ꯑꯗꯣ ꯇꯤꯚꯤꯁꯤꯗ ꯑꯩꯈꯣꯏꯒꯤ ꯀꯁꯥꯔꯒꯤ ꯑꯦꯜꯕꯝꯅꯦ ꯍꯥꯏꯅ ꯌꯦꯡꯉꯤ꯫ ꯀꯣꯄꯤꯔꯥꯏꯠꯀ ꯂꯥꯛꯅ ꯑꯃꯨꯛ꯫ ꯁꯤ ꯌꯦꯡꯉꯨꯀꯣ, ꯑꯩꯅꯒ ꯍꯥꯏ ꯄꯣꯠ ꯅꯠꯇꯦ꯫ ꯑꯩꯈꯣꯏ ꯑꯩꯈꯣꯏ ꯄꯔꯨꯁꯦ ꯂꯝꯗꯤ ꯂꯝ ꯍꯦꯜꯂꯦꯕꯀꯣ, ꯑꯁꯤꯒꯨꯝꯕꯁꯦ ꯈꯪꯈ꯭ꯔꯕ ꯃꯄꯥꯅꯤ꯫ ꯑꯩꯈꯣꯏꯒꯤ ꯅꯨꯄꯤꯒꯤ ꯑꯋꯥꯕꯒ ꯁꯨꯝ ꯈꯪꯉꯦꯕꯀꯣ, ꯃꯤꯒꯤ ꯅꯨꯡꯉꯥꯏꯇꯕꯗ ꯀꯣꯛ ꯑꯩꯅ ꯑꯥꯗꯒꯤ ꯀꯣꯛ ꯆꯤꯛꯏ ꯆꯤꯛꯏ ꯍꯥꯏꯗꯣ ꯃꯥ ꯅꯝꯕꯤꯔꯤꯕ, ꯈꯣꯡ ꯈꯨꯠꯀꯁꯨ ꯀꯟꯅ ꯅꯝꯃꯝꯃꯤꯅꯦꯕ, ꯑꯗꯨꯗꯤ ꯚꯤꯗꯤꯑꯣ ꯇꯧꯍꯧꯗ꯭ꯔꯦ꯫ ꯑꯗꯨꯒ ꯑꯩꯈꯣꯏ ꯏꯄꯥꯅ ꯆꯥ ꯄꯨꯊꯣꯔꯛꯑꯦ ꯌꯦꯡꯉꯨꯅꯦ, ꯏꯀꯥꯏꯗ꯭ꯔꯦ, ꯏꯄꯥꯅꯒ ꯆꯥ ꯂꯣꯜꯂꯒ ꯑꯩꯈꯣꯏꯅ ꯊꯛꯇꯦ ꯇꯧꯔꯦ꯫ ꯑꯗꯨꯒ ꯁꯣꯝꯗꯅ ꯑꯩꯈꯣꯏ ꯄꯔꯨꯁꯦ ꯌꯦꯡꯉꯨ, ꯑꯩꯁꯨ ꯆꯥ ꯊꯛꯑꯒꯦ ꯍꯥꯏꯅ ꯍꯧꯒꯠꯂꯛꯑꯦꯕ꯫ ꯑꯁꯥꯕꯁꯦ ꯊꯛꯑ ꯈꯤꯇꯪ ꯅꯨꯡꯉꯥꯏꯒꯗ꯭ꯔꯥ ꯍꯥꯏꯅ ꯀꯣꯛꯁꯦ ꯁꯥꯊꯤꯅ ꯅꯨꯡꯉꯥꯏꯇꯦ꯫ ꯑꯩꯈꯣꯏ ꯄꯔꯨ ꯌꯦꯡꯉꯨ, ꯀꯣꯛ ꯌꯦꯡꯉꯨ, ꯇꯤꯚꯤꯁꯨ ꯌꯦꯡꯉꯤ ꯃꯥ, ꯑꯩꯒꯤ ꯀꯣꯛꯁꯨ ꯀꯟꯅ ꯅꯝꯕꯤꯔꯤ꯫ ꯏꯆꯟꯅꯨꯄꯤꯅ ꯃꯌꯥꯝꯕꯗ ꯆꯥ ꯄꯤꯊꯛꯏ꯫ ꯑꯗ ꯏꯁꯩ ꯀꯟꯅ ꯊꯥꯔꯦꯕ, ꯀꯣꯄꯤꯔꯥꯏꯠ ꯂꯥꯛꯑꯅꯤ ꯍꯥꯏꯅ ꯑꯩꯅ ꯇꯞꯍꯜꯂꯕ꯫ ꯆꯠꯂꯣ꯫ ꯍꯥꯎꯔꯦ, ꯐꯖꯅ ꯍꯥꯎꯔꯦ ꯆꯥꯁꯦ꯫ ꯐꯖꯅ ꯍꯥꯎꯔꯦ ꯆꯥ꯫ ꯆꯧ ꯆꯥ ꯊꯛꯁꯦ ꯑꯃꯨꯛ ꯑꯝꯇ꯫ ꯑꯩ ꯂꯩ ꯆꯥ ꯂꯩ꯫ ꯊꯛꯑꯣ꯫ ꯍꯥꯎꯔꯦ꯫ ꯑꯉꯥꯡ ꯑꯅꯤꯒꯤꯅ ꯂꯦꯁ ꯀꯨꯔꯀꯨꯔꯤ ꯆꯥꯅꯔꯤꯁꯦ ꯌꯦꯡꯉꯨ꯫ ꯑꯗꯣ ꯉꯁꯤꯒꯤꯗꯤ ꯑꯗꯨꯝ ꯚꯤꯗꯤꯑꯣꯁꯦ ꯃꯇꯥꯡꯁꯦ ꯂꯣꯏꯁꯤꯟꯖꯔꯒꯦ ꯃꯌꯥꯝ, ꯃꯊꯪꯒꯤ ꯚꯤꯗꯤꯑꯣꯗ ꯊꯦꯡꯅꯔꯁꯤ꯫ ꯕꯥꯏ꯫